ꯃꯈꯣꯏꯅ ꯍꯥꯏ ꯀꯅꯥꯒꯨꯝꯕ ꯑꯃꯠꯇ ꯖꯟꯅꯠ ꯆꯪꯂꯣꯏ ꯖꯤꯎ ꯅꯠꯇ꯭ꯔꯒ ꯈ꯭ꯔꯤꯁꯇꯤꯌꯥꯟ ꯑꯣꯏꯗꯅꯗꯤ ꯃꯗꯨꯗꯤ ꯁꯨꯞꯅꯒꯤ ꯃꯈꯣꯏꯅ ꯑꯣꯏꯍꯟꯖꯅꯤꯡꯕ ꯑꯄꯥꯝꯕꯗꯨꯅꯤ꯫ ꯍꯥꯏꯌꯨ ꯄꯨꯊꯣꯔꯛꯎ ꯃꯗꯨꯒꯤ ꯅꯈꯣꯏꯒꯤ ꯗꯂꯤꯜ ꯅꯈꯣꯏꯅ ꯑꯆꯨꯝꯕ ꯉꯥꯡꯕꯁꯤꯡ ꯑꯣꯏꯔꯕꯗꯤ꯫ ꯍꯣꯏ ꯃꯗꯨꯒꯤ ꯑꯣꯟꯅꯕꯗ ꯀꯅꯥꯒꯨꯝꯕꯅ ꯂꯨꯛꯊꯖꯔꯕ ꯃꯃꯥꯏꯗꯨ ꯑꯜꯂꯥꯍꯗ ꯑꯗꯨꯒ ꯃꯥꯅ ꯑꯐꯕ ꯊꯕꯛ ꯇꯧꯖꯕ ꯑꯃ ꯑꯣꯏꯔꯕ ꯑꯗꯨ ꯑꯣꯏꯔꯕꯗꯤ ꯃꯥꯒꯤꯗꯃꯛ ꯂꯩꯔꯦ ꯃꯗꯨꯒꯤ ꯃꯅꯥ ꯃꯥꯒꯤ ꯃꯄꯨꯒꯤ ꯃꯅꯥꯛꯇ꯫ ꯀꯤꯅꯉꯥꯏ ꯂꯩꯔꯔꯣꯏ ꯃꯈꯣꯏꯗ ꯑꯃꯗꯤ ꯃꯈꯣꯏꯗ ꯋꯥꯅꯉꯥꯏꯁꯨ ꯑꯣꯏꯔꯔꯣꯏ꯫ ꯖꯤꯎꯁꯤꯡꯅ ꯍꯥꯏ ꯈ꯭ꯔꯤꯁꯇꯤꯌꯥꯟꯁꯤꯡꯗꯤ ꯀꯔꯤꯒꯨꯝꯕ ꯑꯆꯨꯝꯕ ꯑꯃꯠꯇ ꯂꯦꯞꯄ ꯅꯠꯇꯦ꯫ ꯑꯗꯨꯒ ꯑꯗꯨꯝꯅ ꯈ꯭ꯔꯤꯁꯇꯤꯌꯥꯟꯁꯤꯡꯅꯁꯨ ꯍꯥꯏ ꯖꯤꯎꯁꯤꯡꯗꯤ ꯀꯔꯤꯒꯨꯝꯕ ꯑꯆꯨꯝꯕ ꯑꯃꯠꯇ ꯂꯦꯞꯄ ꯅꯠꯇꯦ ꯃꯈꯣꯏꯅ ꯂꯥꯏꯔꯤꯛꯇꯨ ꯄꯥꯔꯕꯁꯨ꯫ ꯑꯁꯨꯝꯅ ꯍꯥꯏ ꯈꯪꯖꯗꯕ ꯂꯌꯥꯝ ꯂꯥꯠꯄ ꯃꯈꯣꯏꯗꯨꯅꯁꯨ ꯃꯈꯣꯏꯒꯤ ꯋꯥꯍꯩꯁꯤꯡꯗꯨꯒ ꯃꯥꯟꯅꯅ ꯑꯗꯨꯅ ꯑꯜꯂꯥꯍꯅ ꯕꯤꯆꯥꯔ ꯇꯧꯕꯤꯒꯅꯤ ꯃꯈꯣꯏꯒꯤ ꯃꯔꯛꯇ ꯑꯃꯨꯛ ꯍꯤꯡꯒꯠꯍꯟꯒꯗꯕ ꯅꯨꯃꯤꯠꯇ ꯃꯈꯣꯏꯅ ꯃꯣꯠ ꯈꯦꯅꯈꯤꯕꯗꯨꯒꯤ ꯃꯇꯥꯡꯗ꯫ ꯀꯅꯥꯅ ꯍꯦꯟꯅ ꯑꯔꯥꯟꯕ ꯇꯧꯔꯤꯕꯒꯦ ꯃꯈꯣꯏꯗꯨꯗꯒꯤ ꯃꯈꯣꯏꯅ ꯊꯤꯡꯂꯤꯕ ꯑꯜꯂꯥꯍꯒꯤ ꯃꯃꯤꯡ ꯁꯛ ꯁꯣꯟꯖꯕꯕꯨ ꯃꯥꯒꯤ ꯃꯁꯖꯤꯠꯁꯤꯡꯗ ꯑꯗꯨꯒ ꯀꯟꯅ ꯍꯣꯠꯅꯔꯤꯕ ꯃꯈꯣꯏꯗꯨꯒꯤ ꯃꯥꯡꯅꯕ꯫ ꯑꯁꯤꯒꯨꯝꯕ ꯃꯤꯁꯤꯡꯒꯤꯗꯃꯛꯇꯗꯤ ꯃꯈꯣꯏꯅ ꯆꯪꯐꯝ ꯊꯣꯛꯇꯕꯅꯤ ꯃꯗꯨꯗ ꯃꯁꯖꯤꯠꯁꯤꯡꯗꯨꯗ ꯀꯤꯅ ꯀꯤꯅ ꯆꯪꯕ ꯅꯠꯇꯅ꯫ ꯃꯈꯣꯏꯒꯤꯗꯤ ꯇꯥꯏꯕꯪꯁꯤꯗ ꯆꯣꯞꯄ ꯏꯀꯥꯏꯕ ꯅꯪꯕꯅꯤ ꯑꯗꯨꯒ ꯁꯤꯔꯕ ꯃꯇꯨꯡꯒꯤ ꯄꯨꯟꯁꯤꯗꯅ ꯑꯆꯧꯕ ꯗꯟꯗꯤꯅꯤ꯫ ꯑꯜꯂꯥꯍꯒꯤꯅꯤ ꯅꯣꯡꯄꯣꯛꯁꯨ ꯅꯣꯡꯆꯨꯞꯁꯨ ꯑꯗꯨꯅ ꯅꯈꯣꯏꯅ ꯑꯣꯟꯕ ꯃꯥꯏꯀꯩ ꯈꯨꯗꯤꯡꯃꯛꯇ ꯂꯩꯕꯅꯤ ꯑꯜꯂꯥꯍꯒꯤ ꯃꯥꯏꯊꯣꯡ꯫ ꯇꯁꯦꯡꯅꯃꯛ ꯑꯜꯂꯥꯍꯗꯤ ꯄꯨꯝꯅꯃꯛꯄꯨ ꯄꯨꯡꯀꯣꯏ ꯍꯦꯛ ꯀꯣꯏꯁꯤꯟꯕꯅꯤ ꯈꯪꯕꯅꯤ꯫ ꯃꯈꯣꯏꯅ ꯍꯥꯏ ꯑꯜꯂꯥꯍꯅ ꯊꯝꯈ꯭ꯔꯦ ꯃꯆꯥꯅꯤꯄꯥ ꯑꯃ ꯃꯇꯤꯛ ꯃꯉꯥꯜꯅꯤ ꯃꯥꯒꯤ ꯅꯠꯇꯦ ꯃꯥꯒꯤꯅꯤ ꯑꯁꯃꯥꯟꯁꯤꯡꯗ ꯑꯃꯁꯨꯡ ꯄ꯭ꯔꯤꯊꯤꯕꯤꯗ ꯂꯩꯔꯤꯕ ꯄꯨꯝꯅꯃꯛ ꯑꯗꯨꯒ ꯄꯨꯝꯅꯃꯛꯅ ꯚꯛꯇꯤ ꯂꯩꯅ ꯃꯥꯒꯤ ꯌꯥꯊꯪ ꯏꯜꯂꯤꯕꯅꯤ꯫ ꯂꯩꯔꯝꯗꯕꯗꯒꯤ ꯂꯩꯍꯟꯕꯤꯔꯛꯄꯅꯤ ꯃꯥꯅ ꯑꯁꯃꯥꯟꯁꯤꯡ ꯑꯃꯁꯨꯡ ꯄ꯭ꯔꯤꯊꯤꯕꯤꯕꯨ ꯑꯗꯨꯒ ꯃꯥꯅ ꯋꯥꯐꯝ ꯑꯃꯒꯤ ꯌꯥꯊꯪ ꯇꯧꯕꯤꯕ ꯃꯇꯝꯗ ꯃꯗꯨꯗ ꯃꯥꯅ ꯑꯣꯏꯔꯣ ꯈꯛꯇ ꯍꯥꯏꯕꯅꯤ ꯑꯗꯨꯒꯃꯗꯨ ꯍꯦꯛꯇ ꯑꯣꯏꯕꯅꯤ꯫ ꯈꯪꯖꯗꯕꯁꯤꯡꯅ ꯍꯥꯏ ꯀꯔꯤꯒꯤ ꯑꯜꯂꯥꯍꯅ ꯑꯩꯈꯣꯏꯗ ꯍꯛꯊꯦꯡꯅꯅ ꯋꯥ ꯉꯥꯡꯗ꯭ꯔꯤꯕꯅꯣ ꯅꯠꯇ꯭ꯔꯒ ꯀꯔꯤꯒꯤ ꯑꯩꯈꯣꯏꯗ ꯈꯨꯗꯝ ꯑꯃ ꯂꯥꯛꯇ꯭ꯔꯤꯕꯅꯣ꯫ ꯑꯁꯨꯝꯅ ꯍꯥꯏꯈꯤ ꯃꯈꯣꯏꯒꯤ ꯃꯃꯥꯡꯗ ꯂꯩꯔꯝꯕꯁꯤꯡꯅꯁꯨ ꯃꯈꯣꯏꯒꯤ ꯋꯥꯍꯩꯁꯤꯡꯗꯨꯒ ꯃꯥꯟꯅꯅ ꯏꯃꯥꯟ ꯃꯥꯟꯅꯕꯅꯤ ꯃꯈꯣꯏꯒꯤ ꯃꯊꯃꯣꯏꯁꯤꯡ ꯑꯩꯈꯣꯏꯅ ꯂꯥꯏꯄꯥꯎꯁꯤꯡꯗꯨ ꯃꯌꯦꯛ ꯁꯦꯡꯅ ꯎꯠꯂꯕꯅꯤ ꯆꯦꯠꯅ ꯊꯥꯖꯕ ꯃꯤꯁꯤꯡꯒꯤꯗꯃꯛ꯫ ꯇꯁꯦꯡꯅꯃꯛ ꯑꯩꯈꯣꯏꯅ ꯅꯪꯕꯨ ꯊꯥꯈꯤꯕꯅꯤ ꯑꯆꯨꯝꯕꯒ ꯂꯣꯏꯅꯅ ꯍꯔꯥꯎ ꯄꯥꯎ ꯄꯤꯕ ꯑꯃ ꯑꯣꯏꯅ ꯑꯃꯁꯨꯡ ꯆꯦꯛꯁꯤꯟꯋꯥ ꯍꯥꯏꯕ ꯑꯃ ꯑꯣꯏꯅ꯫ ꯍꯪꯂꯣꯏ ꯅꯉꯣꯟꯗ ꯃꯩꯀꯣꯜꯗꯨꯗ ꯂꯩꯒꯗꯕꯁꯤꯡꯒꯤ ꯃꯇꯥꯡꯗ꯫ ꯀꯩꯗꯧꯅꯨꯡꯗꯁꯨ ꯌꯥꯅꯤꯡꯂꯣꯏ ꯅꯪꯕꯨ ꯖꯤꯎꯁꯤꯡꯅ ꯑꯃꯗꯤ ꯈ꯭ꯔꯤꯁꯇꯤꯌꯥꯟꯁꯤꯡꯅ ꯅꯪꯅ ꯃꯈꯣꯏꯒꯤ ꯙꯔꯃ ꯆꯠꯇ꯭ꯔꯤꯐꯥꯎ꯫ ꯍꯥꯏꯌꯨ ꯇꯁꯦꯡꯅꯃꯛ ꯑꯜꯂꯥꯍꯒꯤ ꯂꯝꯖꯤꯡ ꯈꯛꯇꯅ ꯑꯆꯨꯝꯕ ꯂꯝꯖꯤꯡꯅꯤ꯫ ꯅꯪꯅ ꯃꯈꯣꯏꯒꯤ ꯑꯄꯥꯝꯕꯒꯤ ꯇꯨꯡ ꯏꯜꯂꯨꯔꯕ ꯅꯉꯣꯟꯗ ꯒ꯭ꯌꯥꯟꯗꯨ ꯂꯥꯛꯂꯕ ꯃꯇꯨꯡꯗ ꯀꯅꯥ ꯂꯩꯔꯣꯏ ꯅꯪꯒꯤꯗꯃꯛ ꯑꯜꯂꯥꯍꯒꯤ ꯃꯥꯌꯣꯛꯇ ꯉꯥꯛ ꯁꯦꯟꯕꯤꯅꯕ ꯅꯠꯇ꯭ꯔꯒ ꯇꯦꯡꯕꯥꯡꯕꯤꯅꯕ꯫ ꯑꯩꯈꯣꯏꯅ ꯃꯈꯣꯏꯗ ꯂꯥꯏꯔꯤꯛ ꯑꯁꯤ ꯄꯤꯈꯤꯕꯁꯤꯡꯗꯨꯅ ꯃꯗꯨꯕꯨ ꯊꯤꯊꯔꯤꯕ ꯃꯗꯨꯒꯤ ꯊꯤꯊꯐꯝ ꯊꯣꯛꯄ ꯃꯑꯣꯡꯗ ꯃꯈꯣꯏꯗꯨꯅꯤ ꯃꯗꯨꯗ ꯊꯥꯖꯕꯁꯤꯡꯗꯨ꯫ ꯑꯗꯨꯒ ꯀꯅꯥꯒꯨꯝꯕꯅ ꯃꯗꯨ ꯊꯥꯖꯗ꯭ꯔꯕ ꯑꯗꯨ ꯑꯣꯏꯔꯕꯗꯤ ꯃꯈꯣꯏꯗꯨ ꯃꯥꯡꯖꯔꯕꯁꯤꯡꯅꯤ꯫